ꯌꯨꯠ ꯀꯣꯡꯒ꯭ꯔꯦꯁꯀꯤ ꯊꯧꯃꯤ ꯑꯩꯈꯣꯏꯅ ꯄꯕ꯭ꯂꯤꯛꯀꯤ ꯃꯦꯟꯗꯦꯠꯁꯤ ꯏꯀꯥꯏ ꯈꯨꯝꯅꯁꯤ ꯍꯥꯏꯕꯒꯤ ꯁꯤꯒꯅꯦꯆꯔ ꯂꯧꯕꯅꯦꯕ꯫ ꯃꯗꯨꯗ ꯁ꯭ꯇꯦꯠ ꯐꯣꯔꯁꯁꯤꯡꯅ ꯑꯩꯈꯣꯏꯗ ꯌꯥꯝꯅ ꯑꯀꯟꯕ ꯃꯑꯣꯡꯗ ꯁꯤꯡꯅꯔꯀꯥꯟꯗ, ꯌꯥꯝꯅ ꯄꯥꯔꯁꯣꯅꯦꯜ ꯑꯦꯇꯦꯛ ꯇꯧꯔꯀꯥꯟꯗ, ꯑꯩꯈꯣꯏꯗꯕꯨ ꯈꯨꯠ ꯊꯥꯕ, ꯑꯩꯈꯣꯏꯒꯤ ꯕꯦꯅꯔ ꯄꯥꯏꯔꯛꯄ ꯕꯦꯅꯔ ꯌꯥꯝ ꯄꯤꯁꯐꯨꯜ ꯑꯣꯏꯅ ꯑꯩꯈꯣꯏꯅ ꯂꯥꯛꯆꯕ ꯑꯁꯤꯒꯨꯝꯕ ꯁꯤꯒꯅꯦꯆꯔ ꯀꯦꯝꯄꯦꯟ ꯑꯁꯤꯗ ꯌꯥꯝꯅ ꯇꯥꯊꯤ ꯇꯥꯑꯣꯏꯕ ꯋꯥꯉꯥꯡ ꯉꯥꯡꯉꯀꯥꯟꯗ ꯇꯧꯕꯤꯕꯁꯦ ꯑꯩꯈꯣꯏ ꯌꯥꯝ ꯊꯤꯅ ꯅꯨꯡꯉꯥꯏꯖꯗꯦ꯫ ꯑꯁꯤꯒꯨꯝꯕ ꯄꯨꯂꯤꯁ ꯗꯤꯄꯥꯔꯠꯃꯦꯟꯠꯀꯤ ꯌꯥꯝꯅ ꯏꯀꯥꯏꯅꯤꯡꯉꯥꯏ ꯑꯣꯏꯕ, ꯌꯥꯝꯅ ꯏꯖꯠ ꯁꯣꯛꯄ ꯉꯁꯤꯒꯤ ꯊꯧꯑꯣꯡꯁꯦ, ꯃꯁꯤ ꯑꯩꯈꯣꯏ ꯌꯨꯠ ꯀꯣꯡꯒ꯭ꯔꯦꯁ ꯃꯅꯤꯄꯨꯔꯅ ꯀꯟꯗꯦꯝ ꯇꯧꯏ꯫ ꯉꯁꯤ ꯚꯥꯔꯠꯇ ꯄꯕ꯭ꯂꯤꯛꯀꯤ ꯃꯦꯟꯗꯦꯠꯅ ꯑꯃꯗ ꯑꯣꯏꯇꯥꯔꯒꯁꯨ, ꯄꯕ꯭ꯂꯤꯛꯀꯤ ꯃꯦꯟꯗꯦꯠꯅ ꯀꯣꯡꯒ꯭ꯔꯦꯁꯇ ꯄꯤ ꯇꯥꯔꯒꯁꯨ, BJPꯅ ꯚꯣꯠ ꯆꯣꯔ ꯇꯧꯕꯅ ꯃꯔꯝ ꯑꯣꯏꯔꯀꯥꯟꯗ ꯉꯁꯤ ꯐꯥꯎꯗ ꯃꯣꯏꯗ ꯄꯋꯥꯔ ꯔꯤꯇꯦꯟ ꯇꯧꯗꯨꯅ ꯄꯕ꯭ꯂꯤꯛꯀꯤ ꯑꯦꯟꯇꯤ ꯑꯣꯏꯕ, ꯑꯦꯟꯇꯤ ꯁꯣꯁꯤꯌꯦꯜ ꯄꯣꯂꯤꯁꯤ ꯀꯌꯥ ꯑꯃ, ꯑꯦꯟꯇꯤ ꯄ꯭ꯔꯣꯒ꯭ꯔꯥꯝ ꯑꯃ ꯄꯥꯏꯈꯠꯂꯀꯥꯟꯗ ꯃꯅꯤꯄꯨꯔꯗ ꯆꯍꯤ 2 ꯍꯦꯟꯅ ꯃꯩ ꯆꯥꯕ ꯃꯤ ꯃꯌꯥꯝ ꯑꯃ ꯍꯥꯠꯂ ꯐꯥꯎꯗ ꯃꯈꯣꯏꯅ ꯌꯦꯡꯗꯨꯅ ꯂꯩꯔꯤꯕ ꯁꯤꯒꯨꯝꯕ ꯂꯩꯉꯥꯛ ꯑꯁꯦ, ꯃꯁꯤꯒꯨꯝꯕ ꯄꯕ꯭ꯂꯤꯛꯁꯤꯡꯅ ꯖꯁꯇꯤꯁ ꯐꯪꯍꯟꯗꯕ, ꯄꯕ꯭ꯂꯤꯛꯁꯤꯡꯒꯤ ꯔꯥꯏꯠ ꯗꯤꯄ꯭ꯔꯥꯏꯚ ꯇꯧꯕ, ꯑꯁꯤꯒꯨꯝꯕ ꯃꯌꯥꯝꯁꯦ ꯌꯥꯅꯤꯡꯗꯦ꯫ ꯅꯍꯥ ꯑꯩꯈꯣꯏꯒꯤ ꯐ꯭ꯌꯨꯆꯔ ꯂꯩꯇꯦ꯫ ꯑꯩꯈꯣꯏꯕꯨ ꯍꯤꯡꯉꯤꯕ꯭ꯔꯥ ꯁꯤꯔꯤꯕ꯭ꯔꯥ ꯍꯥꯏꯕꯁꯦ ꯃꯁꯤ ꯅꯍꯥ ꯑꯩꯈꯣꯏꯒꯤ ꯈꯣꯜꯂꯥꯎꯅꯤ꯫ ꯌꯨꯠ ꯀꯣꯡꯒ꯭ꯔꯦꯁꯅ ꯁꯤꯕ ꯑꯣꯔ ꯆꯪꯕ ꯑꯆꯨꯝꯕꯒꯤꯗꯃꯛꯇ, ꯃꯅꯤꯄꯨꯔ ꯃꯤꯌꯥꯝꯒꯤꯗꯃꯛꯇ ꯖꯁꯇꯤꯁ ꯐꯪꯅꯒꯦ꯫ Will never get stop. Will never afraid of this injustice BJP. Will fight against injustice by BJP and this under BJP under authority. ꯃꯈꯣꯏꯒꯤ ꯑꯣꯊꯣꯔꯤꯇꯤꯁꯦ ꯌꯥꯝꯅ ꯑꯣꯊꯣꯔꯤꯇꯦꯔꯤꯌꯟ ꯑꯣꯏꯕ, ꯌꯥꯝꯅ ꯑꯟꯗꯦꯃꯣꯀ꯭ꯔꯦꯇꯤꯛ ꯑꯣꯏꯕ, ꯗꯦꯃꯣꯀ꯭ꯔꯦꯁꯤꯒꯤ ꯃꯃꯥꯏꯗ ꯈꯨꯕꯥꯛꯅ ꯊꯥꯕꯅꯤ꯫ ꯃꯈꯣꯏꯅ ꯉꯁꯤ ꯚꯣꯠ ꯆꯣꯔ ꯇꯧꯔꯀꯥꯟꯗ ꯒꯥꯗꯤ ꯁꯣꯔ ꯇꯧꯒꯗꯕꯅꯤ꯫ ꯃꯈꯣꯏ ꯐꯝ ꯊꯥꯗꯣꯛꯀꯗꯕꯅꯤ꯫ ꯃꯤꯌꯥꯝꯒꯤ ꯍꯛ ꯏꯀꯥꯏ ꯈꯨꯝꯅꯒꯗꯕꯅꯤ꯫ ꯚꯣꯠ ꯆꯣꯔ! ꯒꯥꯗꯤ ꯁꯣꯔ! ꯚꯣꯠ ꯆꯣꯔ! ꯒꯥꯗꯤ ꯁꯣꯔ! ꯃꯤꯌꯥꯝꯒꯤ ꯍꯛ! ꯃꯤꯌꯥꯝ